ꯁꯤ ꯑꯩꯈꯣꯏꯅ ꯂꯥꯛꯆꯔꯤꯁꯤ ꯏꯃꯥ, ꯐꯥꯏꯇꯣ ꯂꯥꯏꯐ ꯒ꯭ꯔꯨꯞ ꯑꯣꯐ ꯀꯝꯄꯅꯤꯗꯒꯤꯅꯤ, ꯅꯍꯥꯟ ꯑꯩꯈꯣꯏ ꯍꯤꯗꯥꯛ ꯄꯤꯖꯔꯝꯕꯗꯨꯅꯦꯕꯀꯣ꯫ ꯑꯗꯣ ꯉꯁꯤ ꯑꯃꯨꯛ ꯂꯥꯛꯆꯔꯤꯁꯤ ꯑꯩꯈꯣꯏ ꯑꯣꯜꯃꯣꯁ ꯅꯨꯃꯤꯠ 12ꯅꯤꯃꯨꯛ ꯁꯨꯔ ꯃꯥꯜꯂꯦꯀꯣ꯫ ꯄꯦꯀꯦꯠ ꯑꯃ ꯂꯣꯏꯕꯒꯤ ꯏꯃꯥꯈꯣꯏ ꯀꯧꯕꯤꯔꯛꯄꯅꯦ꯫ ꯑꯗꯣ ꯏꯃꯥꯈꯣꯏꯁꯦ, ꯏꯃꯥꯒꯤꯁꯦ ꯍꯥꯟꯅ ꯂꯩꯔꯝꯕꯗꯨꯒ ꯈꯤꯇꯪ ꯑꯍꯣꯡꯕ ꯂꯩꯔꯤꯕ꯭ꯔꯥ ꯍꯥꯏꯕꯗꯨ ꯑꯩꯈꯣꯏ ꯈꯤꯇꯪ ꯈꯪꯖꯒꯦꯕꯀꯣ꯫ ꯑꯗꯣ ꯏꯃꯥꯒꯤ ꯑꯍꯥꯟꯕꯗ ꯃꯤꯡ ꯑꯃꯗꯤ ꯂꯩꯐꯝ ꯈꯤꯇꯪ ꯍꯥꯏꯕꯤꯌꯨ꯫ ꯑꯣ, ꯑꯩꯁꯦ ꯃꯣꯔꯦꯗꯩꯅꯦ, ꯁꯤꯗ ꯍꯩꯔꯣꯛꯇ ꯂꯩꯖꯕ ꯍꯥꯏꯇꯥꯔꯦ꯫ ꯍꯦꯂꯦꯟ ꯀꯧꯕ ꯍꯥꯏꯇꯥꯔꯦ꯫ ꯍꯦꯂꯦꯟ ꯀꯧꯕꯀꯣ꯫ ꯑꯗꯣ ꯏꯃꯥꯒꯤ ꯅꯨꯡꯉꯥꯏꯕꯤꯗ꯭ꯔꯤꯁꯤ ꯀꯩꯅꯣ? ꯑꯩ ꯅꯨꯡꯉꯥꯏꯇꯕꯗꯤ ꯑꯇꯩ ꯑꯇꯩꯒꯤꯗꯤ ꯂꯣꯏꯅ ꯅꯨꯡꯉꯥꯏꯖꯩꯀꯣ꯫ ꯑꯗ ꯑꯩꯒꯤ ꯍꯥꯏꯕꯨ ꯁꯤꯒꯤ ꯍꯤꯗꯥꯛꯁꯤ ꯆꯥꯕꯗꯩꯗꯤ ꯂꯣꯏ ꯅꯨꯡꯉꯥꯏꯖꯔꯦ꯫ ꯑꯗꯣ ꯑꯃꯨꯛ ꯑꯃꯨꯛ ꯆꯣꯛꯊꯔꯛꯄ ꯌꯥꯎꯔꯛꯄꯗꯣ꯫ ꯅꯠꯇꯦ, ꯀꯣꯏꯗꯅ ꯁꯨꯝ ꯍꯥꯏꯕꯤꯌꯣꯕꯀꯣ꯫ ꯏꯁꯥꯒꯤ ꯅꯨꯡꯉꯥꯏꯇꯕꯗꯣ ꯁꯤꯅ ꯁꯨꯝ ꯍꯥꯏꯕꯤꯌꯣꯕ꯫ ꯑꯅꯥꯕꯗꯨ꯫ ꯃꯣꯏꯅ ꯑꯅꯥꯕꯗꯤ ꯍꯥꯟꯅꯗꯤ ꯆꯤꯛꯑꯝꯃꯦꯕꯀꯣ꯫ ꯆꯤꯛꯏꯁꯤ ꯀꯩꯗꯤ? ꯍꯥꯟꯅꯗꯤ ꯍꯥꯏꯗꯤ ꯍꯤꯗꯥꯛꯁꯤ ꯆꯥꯗ꯭ꯔꯤ ꯃꯅꯨꯡꯗꯗꯤ ꯆꯤꯛꯑꯝꯃꯦꯕꯀꯣ꯫ ꯍꯧꯖꯤꯛꯇꯤ ꯍꯤꯗꯥꯛꯇꯨ ꯆꯥꯔꯕꯅꯤꯅ ꯑꯩꯈꯣꯏꯒꯤ ꯑꯅꯥꯕꯁꯤ ꯈꯔꯁꯨ ꯀꯪꯁꯜꯂꯦ, ꯃꯆꯨꯝꯁꯨ ꯊꯣꯏꯅ ꯇꯥꯗ꯭ꯔꯦ꯫ ꯆꯤꯛꯏꯁꯤ ꯀꯥꯏ ꯀꯥꯏꯗꯅꯣ? ꯍꯥ? ꯀꯥꯏ ꯀꯥꯏꯗꯅꯣ ꯆꯤꯛꯏꯁꯦ? ꯁ꯭ꯋꯥꯏ ꯁ꯭ꯋꯥꯏꯗ, ꯁ꯭ꯋꯥꯏꯗ꯫ ꯁꯤꯗ ꯈꯛꯇꯅꯦ꯫ ꯑꯗꯣ ꯍꯧꯖꯤꯛ ꯁꯤꯒꯤ ꯍꯤꯗꯥꯛꯁꯤ ꯆꯥꯕꯗꯩꯗꯤ ꯈꯔꯗꯤ ꯐꯔꯦ ꯍꯥꯏꯕ꯫ ꯑꯗꯩ ꯅꯥꯕꯁꯤ ꯀꯌꯥꯝ ꯀꯨꯏꯔꯛꯑꯒꯦ? ꯅꯥꯕꯁꯦ ꯑꯩ ꯆꯍꯤ 2-3 ꯑꯗꯨꯝ ꯍꯥꯏꯔꯛꯑꯅꯤ꯫ 2-3 ꯁꯨꯔꯦꯕꯀꯣ꯫ ꯃꯔꯨ ꯑꯣꯏꯅ ꯅꯥꯡꯒꯟꯁꯨ ꯅꯥꯕ꯭ꯔꯥ? ꯅꯥꯡꯒꯟꯒꯗꯤ ꯑꯃꯨꯛ ꯑꯃꯨꯛ ꯐꯨꯜꯂꯛꯑꯦ ꯍꯥꯏꯇꯥꯔꯦ꯫ ꯍꯧꯖꯤꯛ ꯃꯔꯨ ꯑꯣꯏꯅ ꯅꯥꯔꯤꯁꯤ ꯕ꯭ꯔꯦꯁꯇꯅꯦꯕꯀꯣ꯫ ꯍꯥꯏꯗꯤ ꯕ꯭ꯔꯦꯁ ꯀꯦꯟꯁꯔ ꯑꯣꯏꯔꯤꯔꯥ ꯀꯃꯥꯏꯅ ꯇꯧꯔꯤꯅꯣꯕ? ꯈꯪꯗꯦ, ꯕ꯭ꯔꯦꯁ ꯀꯦꯟꯁꯔ ꯑꯣꯏꯔꯤꯕ꯭ꯔꯥ ꯑꯩꯁꯨ꯫ ꯑꯣꯀꯦ꯫ ꯕ꯭ꯔꯦꯁ ꯍꯥꯏꯗꯤ ꯃꯍꯤ ꯇꯥꯕꯅꯦꯕꯀꯣ꯫ ꯃꯍꯤ ꯇꯥꯕꯁꯤ ꯍꯧꯖꯤꯛꯁꯤ ꯍꯥꯟꯅ ꯗꯣꯛꯇꯔ ꯍꯤꯗꯥꯛ ꯆꯥꯕꯤꯔꯝꯗꯕ꯭ꯔꯥ ꯀꯃꯥꯏꯅ ꯇꯧꯒꯦ? ꯍꯥꯟꯅ ꯍꯤꯗꯥꯛ ꯁꯨꯡꯆꯥ ꯆꯥꯔꯝꯗꯦ, ꯗꯥꯛꯇꯔꯒꯤ ꯍꯤꯗꯥꯛ ꯆꯥꯗꯦ꯫ ꯆꯤꯛꯄꯒꯤꯗꯃꯛꯇꯗꯤ ꯆꯥꯏ꯫ ꯆꯤꯛꯄꯒꯤꯗꯃꯛꯇ ꯆꯥꯏꯕ꯫ ꯑꯗꯨ ꯐꯕ꯭ꯔꯥ ꯀꯃꯥꯏꯅ ꯇꯧꯒꯦ? ꯑꯗꯨ ꯆꯤꯛꯄꯗꯤ ꯑꯗꯨꯒꯤ ꯒꯨꯂꯤꯗꯨ ꯍꯦꯛ ꯆꯥꯔꯤꯕꯨꯗꯤ ꯈꯔ ꯍꯦꯛ ꯐꯕꯀꯣ꯫ ꯍꯣꯏ, ꯍꯣꯏ꯫ ꯑꯗꯨꯅ ꯆꯥꯔꯦ ꯇꯣꯛꯈ꯭ꯔꯒꯗꯤ ꯑꯃꯨꯛ ꯍꯦꯛ ꯍꯧꯔꯛꯄ꯫ ꯑꯣꯀꯦ꯫ ꯇꯧꯕ꯫ ꯑꯦꯅꯤꯋꯦ, ꯍꯧꯖꯤꯛꯁꯦ ꯐꯥꯏꯇꯣ ꯂꯥꯏꯐꯀꯤ ꯁ꯭ꯇꯦꯝ ꯁꯦꯜꯁꯦ, ꯁ꯭ꯇꯦꯝ ꯁꯦꯜꯁꯤꯒ ꯅꯣꯕꯥꯁꯤꯒ ꯑꯩꯈꯣꯏꯅ ꯏꯃꯥꯗ ꯄꯤꯖꯔꯒ ꯆꯥꯔꯦ꯫ ꯁꯤ ꯆꯥꯔꯕ ꯃꯇꯨꯡꯁꯤꯗ ꯂꯥꯛꯄ ꯀꯔꯤ ꯀꯔꯤ ꯑꯍꯣꯡꯕ ꯂꯩ? ꯂꯩꯔꯒꯁꯨ ꯂꯩ ꯍꯥꯏꯕꯤꯌꯣ, ꯂꯩꯇ꯭ꯔꯒꯁꯨ ꯂꯩꯇꯦ ꯁꯨꯝ ꯍꯥꯏꯕꯤꯌꯣꯀꯣ꯫ ꯍꯧꯖꯤꯛ ꯑꯍꯣꯡꯕ ꯍꯥꯏꯕꯨ ꯅꯥꯕꯗꯤ ꯈꯔ ꯐꯔꯦꯀꯣ꯫ ꯑꯩ ꯆꯤꯛꯄ ꯅꯥꯕ ꯈꯔ ꯐꯔꯦ꯫ ꯆꯥꯅꯤꯡꯕ ꯈꯔ ꯄꯣꯛꯑꯦ ꯀꯣ꯫ ꯑꯗꯨꯅꯤ ꯑꯩꯅ ꯍꯥꯏꯕ꯫ ꯑꯣꯀꯦ꯫ ꯆꯥꯅꯤꯡꯕ꯫ ꯑꯇꯩ ꯑꯇꯩꯗꯤ ꯑꯍꯣꯡꯕ ꯀꯔꯤ ꯀꯔꯤ ꯂꯩꯒꯦ? ꯂꯩꯇꯦ꯫ ꯉꯁꯥꯏꯒꯤ ꯃꯍꯤ ꯇꯥꯏ ꯈꯣꯠꯂꯦ ꯍꯥꯏꯕꯗꯨꯗꯤ? ꯃꯍꯤ ꯇꯥꯕꯗꯤ ꯇꯥꯏꯌꯦ, ꯍꯧꯖꯤꯛꯇꯤꯅ ꯈꯔ ꯀꯪꯁꯟꯈꯔꯦ ꯍꯥꯏꯕ꯫ ꯈꯔ ꯀꯪꯁꯜꯂꯦꯕꯀꯣ꯫ ꯆꯥꯕ ꯊꯛꯄꯗꯤ ꯀꯃꯥꯏ ꯀꯃꯥꯏ ꯇꯧꯒꯦ? ꯆꯥꯕꯗꯤ ꯑꯗꯨꯝ ꯆꯥꯔꯤꯕ ꯍꯥꯏꯇꯥꯔꯦ ꯑꯩꯁꯦ꯫ ꯆꯥꯛ ꯆꯥꯕ ꯈꯣꯠꯄ? ꯆꯥꯕꯗꯤ ꯈꯔ ꯈꯔ ꯆꯥꯕ, ꯌꯥꯝꯅꯗꯤ ꯆꯥꯗ꯭ꯔꯦ꯫ ꯍꯧꯖꯤꯛꯁꯦ ꯍꯥꯟꯅ ꯂꯩꯔꯝꯕꯗꯒꯤ ꯑꯁꯤ ꯃꯈꯩꯗꯤ ꯅꯨꯡꯉꯥꯏꯔꯦ ꯍꯥꯏꯕꯗꯣ ꯑꯩꯈꯣꯏꯅ ꯍꯪꯖꯅꯕꯗ ꯍꯥꯏꯕꯤꯌꯨꯅꯦ꯫ ꯁꯤ ꯅꯨꯡꯉꯥꯏꯔꯦ, ꯁꯤ ꯅꯨꯡꯉꯥꯏꯔꯦ꯫ ꯍꯣꯏ, ꯅꯨꯡꯉꯥꯏꯕꯗꯤꯀꯣ, ꯑꯩ ꯏꯁꯥꯁꯦ ꯍꯥꯟꯅꯒꯤ ꯍꯥꯏꯔꯨꯔꯒꯗꯤ ꯍꯧꯖꯤꯛꯇꯤ ꯌꯥꯝꯅ ꯅꯨꯡꯉꯥꯏꯔꯦ꯫ ꯒꯨꯂꯤꯁꯤ ꯆꯥꯕꯗꯒꯤ ꯑꯃ ꯑꯃ ꯇꯧꯕꯗꯒꯤ ꯏꯁꯥꯁꯦ ꯍꯧꯖꯤꯛꯇꯤ ꯂꯣꯏ ꯅꯨꯡꯉꯥꯏꯖꯔꯦ꯫ ꯑꯗꯒꯤ ꯆꯥꯛꯁꯨ ꯈꯔ ꯈꯔꯗꯤ ꯆꯥꯖꯔꯦꯀꯣ꯫ ꯏꯁꯥꯁꯦ ꯑꯩꯈꯣꯏꯒꯤ ꯆꯠꯅꯤꯡꯕ, ꯀꯣꯏꯅꯤꯡꯕ ꯍꯥꯏꯗꯤ ꯂꯩꯗꯅ, ꯑꯗꯨꯝꯕꯗꯤ ꯈꯔ ꯈꯔ ꯐꯥꯎꯋꯦ꯫ ꯅꯨꯃꯤꯠ ꯀꯌꯥꯅꯤ ꯁꯨꯕꯤꯔꯒꯦ ꯆꯥꯔꯤꯁꯦ? ꯅꯨꯃꯤꯠ ꯀꯌꯥꯅꯤꯕ ꯑꯩꯁꯦ? 14ꯅꯤ꯫ 14ꯅꯤ ꯍꯥꯏ꯫ 14ꯅꯤ ꯁꯨꯔꯦ꯫ ꯄꯤꯀꯦꯠ ꯑꯃ ꯂꯣꯏꯔꯦ ꯀꯣ? ꯄꯤꯀꯦꯠ ꯑꯃ꯫ ꯄꯤꯀꯦꯠ ꯑꯃ ꯂꯣꯏꯔꯦ, ꯑꯗꯨꯒ ꯄꯤꯀꯦꯠ ꯑꯃ ꯁꯤꯜꯂꯛꯏꯅꯦꯕꯀꯣ ꯍꯧꯖꯤꯛꯁꯦ? ꯑꯣꯀꯦ, ꯁꯤ ꯐꯥꯎꯕꯁꯤꯗ ꯂꯩꯔꯤꯁꯤ ꯏꯁꯥꯗ ꯅꯨꯡꯉꯥꯏꯔꯦ ꯍꯥꯏꯕꯁꯤꯃꯗꯤ ꯈꯪꯉꯦꯕꯀꯣ꯫ ꯑꯗꯣ ꯑꯩꯈꯣꯏ ꯆꯥꯒꯗꯕꯁꯤ ꯊꯥ 3ꯅꯦꯕ ꯀꯣ? ꯊꯥ 3ꯁꯤ ꯃꯄꯨꯡ ꯐꯥꯅ ꯆꯥꯊꯣꯛꯄꯤꯌꯣ꯫ ꯃꯔꯛꯇ ꯑꯗꯨꯝ ꯐꯈꯤꯅꯤ, ꯐꯔꯦ ꯍꯥꯏꯅ ꯂꯦꯞꯊꯣꯛꯄꯤꯕ ꯇꯥꯔꯒꯗꯤ ꯑꯃꯨꯛ ꯍꯧꯔꯛꯄꯁꯨ ꯌꯥꯏ꯫ ꯑꯗꯨꯅ ꯃꯥꯒꯤ ꯂꯩꯔꯤꯕ ꯀꯣꯔꯁ ꯊꯥ 3ꯁꯦ ꯁꯤ ꯃꯄꯨꯡ ꯐꯥꯅ ꯆꯥꯊꯣꯛꯄꯤꯌꯣꯕꯀꯣ꯫ ꯌꯥꯝ ꯅꯨꯡꯉꯥꯏꯔꯦ ꯏꯃꯥ꯫ ꯑꯗꯣ ꯁꯨꯃꯥꯏꯅ ꯁꯤ ꯍꯤꯗꯥꯛꯁꯤꯅ ꯀꯥꯟꯅꯕꯁꯤ ꯈꯔ ꯃꯈꯩꯗꯤ ꯀꯥꯟꯅꯔꯦ ꯍꯥꯏꯁꯦ ꯈꯪꯕꯤꯔꯦꯀꯣ꯫ ꯑꯗꯣ ꯁꯨꯃꯥꯏꯅ ꯅꯥꯕ, ꯏꯃꯥꯗꯧꯅ ꯅꯥꯕ ꯑꯃꯗꯤ ꯃꯈꯟ ꯃꯈꯟ ꯑꯅꯥꯕ ꯂꯩꯕ ꯃꯌꯥꯝꯁꯤꯡꯁꯤꯗ ꯃꯌꯥꯝꯗ ꯀꯔꯤꯒꯤ ꯍꯥꯏꯕꯤꯅꯤꯡꯒꯦ? ꯃꯌꯥꯝꯁꯤ ꯆꯥꯕꯤꯌꯨ꯫ ꯐꯔꯦ꯫ ꯋꯥꯡꯈꯦꯝ ꯂꯩꯀꯥꯏ, ꯏꯅꯥꯛꯈꯨꯟꯕꯤ ꯈꯨꯔꯥꯏꯐꯝ꯫ ꯑꯗꯒꯤ ꯑꯩꯒꯤ ꯑꯍꯥꯟꯕ ꯅꯥꯕꯁꯤꯅꯅꯦ, ꯑꯩꯈꯣꯏꯒꯤ ꯍꯛꯆꯥꯡ ꯆꯤꯛꯄ, ꯁꯥꯕ, ꯀꯣꯛ ꯉꯥꯎꯕ, ꯊꯕꯥꯛ ꯅꯨꯡꯉꯥꯏꯇꯕ, ꯈ꯭ꯋꯥꯡ ꯌꯥꯗꯕ, ꯑꯗꯩ ꯈꯣꯡ ꯈꯨꯠ ꯄꯣꯝꯕ꯫ ꯑꯗꯣ ꯁꯤꯒꯤ ꯍꯤꯗꯥꯛꯁꯤ ꯆꯥꯔꯒ ꯑꯩꯉꯣꯟꯗ ꯈꯔ ꯅꯨꯡꯉꯥꯏꯕ꯭ꯔꯥꯅ ꯈꯜꯂꯤ꯫ ꯑꯗ ꯄꯣꯝꯕꯁꯤꯁꯨ ꯈꯔ ꯍꯟꯊꯩ꯫ ꯀꯨꯆꯨ ꯀꯨꯃꯦꯟꯐꯥꯎ ꯂꯥꯛꯄꯣꯏꯅꯤ ꯑꯩꯉꯣꯟꯗ꯫ ꯂꯥꯛꯑꯦ, ꯂꯥꯛꯑꯦ꯫ ꯄꯣꯝꯕꯁꯤ ꯀꯥꯏ ꯀꯥꯏ ꯄꯣꯝꯃꯤꯅꯣ? ꯈꯨꯅꯤꯡꯁꯦ꯫ ꯈꯨꯅꯤꯡ꯫ ꯈꯣꯡ, ꯈꯨꯃꯤꯠ ꯀꯩꯀꯩ ꯄꯣꯝꯕ, ꯑꯗꯒꯤ ꯈꯨ ꯅꯥ ꯇꯥꯡ ꯆꯤꯛꯄ, ꯑꯁꯤꯒꯨꯝꯕ ꯌꯥꯝ ꯇꯧꯕ꯫ ꯑꯗꯣ ꯍꯧꯖꯤꯛꯇꯤ ꯑꯩ ꯀꯩꯅꯣ ꯐꯔꯦꯀꯣ, ꯑꯩ ꯆꯥꯔꯛꯏꯁꯦ꯫ ꯅꯨꯃꯤꯠ 11 ꯁꯨꯔꯦ꯫ 11ꯅꯤ ꯁꯨ ꯃꯥꯅꯦ꯫ ꯅꯨꯃꯤꯠ 11ꯅꯤ ꯁꯨꯔꯦ꯫ ꯑꯗꯣ ꯑꯩꯉꯣꯟꯗ ꯈꯤꯇꯪ ꯀꯥꯟꯅꯕ꯭ꯔꯥꯗꯤ ꯈꯜꯂꯦ꯫ ꯑꯗꯣ ꯃꯈꯥ ꯇꯥꯅꯗꯤ, ꯈꯤꯇꯪ ꯅꯠꯇꯦ, ꯌꯥꯝ ꯀꯥꯟꯅꯔꯦ꯫ ꯃꯈꯥ ꯇꯥꯅꯗꯤ ꯆꯥꯈꯤꯒꯦ꯫ ꯀꯥꯟꯅꯔꯤꯁꯤ ꯀꯩꯒꯤꯅꯣ? ꯀꯥꯟꯅꯔꯤꯁꯤ ꯑꯝꯇ ꯍꯥꯏꯔꯛꯑꯣꯕ꯫ ꯍꯥꯟꯅ ꯌꯥꯝꯅ ꯅꯨꯡꯉꯥꯏꯔꯝꯗꯕꯗꯨꯅ ꯀꯩꯅꯣ? ꯌꯥꯝ ꯅꯨꯡꯉꯥꯏꯔꯝꯗꯕꯁꯤꯅꯅꯦ, ꯑꯩꯒꯤ ꯊꯥꯖꯤꯟ ꯊꯕꯥꯛꯁꯦ ꯁꯣꯔ ꯍꯣꯟꯕꯗ ꯈꯔ ꯅꯨꯡꯉꯥꯏꯇꯕ, ꯑꯗꯩ ꯑꯩꯈꯣꯏꯒꯤ ꯐꯨꯟꯀꯠꯄ ꯑꯣꯏꯅ ꯇꯧꯕꯤ, ꯑꯗꯩ ꯈ꯭ꯋꯥꯡ ꯂꯣꯝꯗ ꯌꯥꯗꯕꯤ, ꯈꯨ ꯁꯥ ꯌꯥꯗꯕꯤꯁꯦ ꯍꯧꯖꯤꯛ ꯈꯔꯗꯤ ꯂꯣꯏ ꯅꯨꯡꯉꯥꯏꯔꯦ꯫ ꯑꯩ ꯍꯧꯖꯤꯛ ꯏꯟꯖꯤꯟ ꯆꯠꯂꯦ꯫ ꯅꯍꯥꯟꯗꯤ ꯐꯃꯨꯡꯗ ꯅꯥꯍꯦ ꯂꯩꯍꯧꯔꯤꯅꯤꯀꯣ? ꯑꯩꯈꯣꯏ ꯏꯈꯥꯏꯅ ꯑꯃ ꯂꯩꯌꯦꯕꯀꯣ, ꯑꯗꯨ ꯏꯟꯖꯤꯡꯕ ꯆꯠꯂꯦ꯫ ꯑꯩ ꯍꯧꯖꯤꯛ ꯈꯣꯡꯅ ꯑꯗꯨꯝ ꯆꯠ ꯉꯝꯃꯦ꯫ ꯅꯍꯥꯟꯒꯩꯗꯤ ꯅꯄꯥꯅ ꯒꯥꯔꯤꯗ ꯊꯤꯟꯕꯤꯌꯦꯕ꯫ ꯑꯗꯨ ꯏꯃꯥ ꯅꯥꯔꯛꯏꯗꯤ ꯀꯌꯥꯝ ꯀꯨꯏꯔꯒꯦꯕ? ꯑꯁ, ꯑꯩ ꯅꯥꯔꯛꯏꯁꯤꯗꯤ ꯀꯨꯏꯔꯦꯗ, ꯏꯕꯨꯡꯉꯣ, ꯆꯍꯤ꯫ ꯑꯩ ꯅꯨꯡꯉꯥꯏꯔꯛꯇ꯭ꯔꯤꯁꯤꯗꯤ ꯐꯕꯁꯦ ꯁꯨꯡꯉꯝ ꯉꯝꯈꯤꯗ꯭ꯔꯕ꯫ ꯏꯁꯥꯁꯦ ꯑꯗꯨꯝ ꯊꯥ 1ꯒꯤ ꯃꯅꯨꯡꯗ, ꯊꯥ 2ꯒꯤ ꯃꯅꯨꯡꯗ ꯑꯩ ꯑꯗꯨꯝ ꯗꯥꯛꯇꯔ ꯆꯠꯂꯦ꯫ ꯑꯗꯣ ꯍꯧꯖꯤꯛ ꯏꯃꯥꯗꯧꯅ ꯅꯥꯕ ꯃꯌꯥꯝ ꯂꯩꯔꯤ ꯀꯣ, ꯈ꯭ꯋꯥꯡ ꯅꯥꯕꯗꯒꯤ, ꯑꯗꯒꯤ ꯈꯣꯡ ꯄꯣꯝ ꯈꯣꯠꯄ, ꯑꯗꯩ ꯇꯥꯡ ꯆꯤꯛꯄ ꯃꯌꯥꯝ ꯇꯧꯔꯤ ꯅꯨꯄꯤꯁꯤꯡꯁꯤꯀꯣ꯫ ꯇꯧꯔꯤ, ꯇꯧꯔꯤ꯫ ꯁꯨꯃꯥꯏꯅ ꯅꯥꯔꯕꯁꯤꯡꯁꯤꯗ ꯏꯃꯥꯅ ꯀꯔꯤ ꯍꯥꯏꯕꯤꯅꯤꯡꯒꯦ ꯑꯝꯇ ꯍꯥꯏꯕꯤꯌꯨ꯫ ꯑꯩ ꯁꯤ ꯍꯤꯗꯥꯛꯁꯦ ꯆꯥꯕꯤꯌꯨ꯫ ꯑꯗꯨꯅ ꯐꯔꯛꯀꯗ꯭ꯔꯥꯅ ꯈꯜꯂ ꯏꯁꯥꯁꯤꯗ ꯑꯩ ꯍꯧꯖꯤꯛ ꯅꯨꯡꯉꯥꯏꯕ ꯌꯥꯕꯩ ꯅꯨꯡꯉꯥꯏꯔꯦ꯫ ꯈꯣꯡ ꯍꯥꯝꯕꯕꯨ ꯑꯩ ꯅꯨꯡꯉꯥꯏꯔꯦ꯫ ꯁꯨꯝꯅ ꯄꯤꯀꯦꯠ ꯑꯃꯈꯛ ꯆꯥꯔꯤꯅꯤꯀꯣ? ꯄꯤꯀꯦꯠ ꯑꯃꯈꯛ ꯆꯥꯔꯤꯅꯤ꯫ ꯅꯨꯃꯤꯠ 12ꯅꯤꯒꯤ ꯅꯠꯇ꯭ꯔꯥ? ꯏꯁꯥꯗ ꯑꯗꯒꯤ ꯆꯥꯅꯤꯡꯕ ꯊꯛꯅꯤꯡꯕꯁꯨ ꯄꯣꯛꯑꯦ, ꯇꯨꯝꯕꯁꯨ ꯅꯨꯡꯉꯥꯏ꯫ ꯑꯗꯨꯅ ꯄꯨꯔꯥ ꯅꯍꯥꯁꯨ ꯑꯣꯏꯊꯣꯔꯛꯀꯅꯤꯀꯣ꯫ ꯑꯣꯏꯊꯣꯔꯛꯀꯗꯣꯏꯅꯦ꯫ ꯊꯥ 3ꯁꯦ ꯄꯨꯔꯥ ꯆꯥꯊꯣꯛꯄꯤꯌꯣ ꯑꯝꯇ꯫ ꯆꯥꯒꯦ꯫ ꯏꯆꯥꯒꯤ ꯍꯤꯗꯥꯛꯁꯦ ꯆꯥꯔꯒ ꯑꯩ ꯄꯨꯟꯁꯤ ꯅꯨꯡꯁꯥꯡꯕꯁꯨ ꯑꯣꯏꯖꯒꯦ, ꯑꯐꯕꯁꯨ ꯏꯆꯥꯁꯨ ꯃꯪꯒꯣꯜ ꯂꯣꯏꯕ ꯑꯣꯏꯔꯣ꯫ ꯍꯣꯏ, ꯌꯥꯝ ꯅꯨꯡꯉꯥꯏꯖꯔꯦ꯫ ꯑꯗꯨꯏ ꯃꯈꯥ ꯆꯠꯊ ꯑꯩ ꯆꯥꯕ ꯂꯣꯏꯔꯒ ꯅꯣꯏ ꯄꯥꯎ ꯄꯤꯖꯈꯤꯗꯣꯏꯅꯤ꯫ ꯌꯥꯏ, ꯌꯥꯏ꯫ ꯅꯄꯥ ꯑꯩꯈꯣꯏꯅꯤ ꯈꯛꯇꯅ ꯌꯨꯝꯗ ꯂꯩꯁꯦ ꯁꯤ ꯌꯥꯄꯣꯟꯇ꯭ꯔꯤ꯫ ꯂꯣꯏ ꯅꯍꯥ ꯑꯣꯏꯊꯣꯛꯈ꯭ꯔꯕꯅꯦ꯫ ꯏꯁꯨꯁꯤꯡꯁꯦ ꯃꯌꯨꯝ ꯄꯥꯟꯕꯨꯛꯇꯪ ꯂꯩꯒꯦ ꯈꯜꯂꯦ ꯏꯃꯥꯅꯁꯨ꯫ ꯁꯤꯗꯤ ꯃꯤꯑꯣꯏꯕꯒꯤ ꯄꯨꯟꯁꯤ ꯁꯥꯡꯗꯣꯛꯍꯟꯕ ꯑꯗꯨꯒꯨꯝꯕ ꯀꯩꯅꯣꯅꯦ꯫ ꯑꯁꯦꯡꯕꯒꯤꯗꯤ ꯅꯥꯗ꯭ꯔꯤꯉꯩ ꯆꯥꯊꯣꯛꯍꯧꯕꯅ ꯈ꯭ꯋꯥꯏ ꯐꯕꯅꯤꯀꯣ꯫ ꯗꯥꯛꯇꯔ ꯁꯨꯝ ꯌꯦꯡꯕꯒꯤꯅꯦ ꯏꯕꯨꯡꯉꯣ꯫ ꯍꯥꯔꯠꯁꯦ ꯁꯣꯜꯂꯦ ꯑꯗꯨꯝ ꯍꯥꯏꯌꯦꯕ ꯑꯩꯁꯦ꯫ ꯊꯕꯛ ꯋꯥꯅ ꯁꯨꯒꯅꯨ, ꯄꯣꯊꯥꯕꯤꯌꯨ, ꯍꯥꯔꯠ ꯕꯦꯔꯥ ꯂꯩ ꯑꯗꯨꯝ ꯑꯗꯣ ꯏꯃꯥꯒꯤ ꯌꯥꯎꯔꯤꯕ, ꯍꯛꯆꯥꯡꯗ ꯌꯥꯎꯔꯤꯕ ꯁꯦꯜꯁꯤꯡꯗꯣ ꯐꯪꯁꯟ ꯃꯄꯨꯡ ꯐꯥꯅ ꯇꯧꯕ ꯉꯝꯗꯕꯩꯅꯦꯕꯀꯣ꯫ ꯍꯧꯖꯤꯛꯇꯤ ꯐꯪꯁꯟ ꯃꯄꯨꯡ ꯐꯥꯅ ꯇꯧꯔꯛꯑꯅꯤ꯫ ꯍꯣ, ꯐꯔꯦ꯫ ꯌꯥꯔꯦꯀꯣ? ꯑꯗꯨꯗ ꯁꯨꯝ ꯅꯍꯥꯁꯨ ꯑꯣꯏꯊꯣꯔꯛꯑꯅꯤ, ꯌꯦꯡꯕꯤꯌꯣ꯫ ꯌꯥꯝ ꯐꯔꯦ, ꯏꯆꯥꯁꯤꯡꯅ ꯃꯥꯏ ꯄꯥꯛꯄ ꯑꯣꯏꯔꯣ ꯏꯃꯥꯗꯒꯤ꯫ ꯑꯗꯣ ꯃꯌꯥꯝꯁꯨ ꯁꯤ ꯑꯗꯨꯝ ꯁꯤꯖꯤꯟꯅꯕꯤꯔꯣ ꯍꯥꯏꯔꯤꯁꯤꯅꯦ꯫ ꯍꯣꯏ, ꯍꯣꯏ꯫ ꯑꯗꯨꯅ ꯅꯨꯡꯉꯥꯏꯕ ꯑꯗꯨꯝ ꯅꯨꯡꯉꯥꯏꯖꯩ ꯍꯥꯏꯕ ꯏꯁꯥꯗꯁꯨ꯫ ꯍꯣꯏ, ꯍꯣꯏ꯫ ꯑꯗꯨꯅꯦꯕ ꯏꯕꯨꯡꯉꯣ꯫ ꯌꯥꯝ ꯅꯨꯡꯉꯥꯏꯔꯦ, ꯌꯥꯝ ꯅꯨꯡꯉꯥꯏꯔꯦ꯫ ꯐꯔꯦ, ꯐꯔꯦ꯫ ꯏꯁꯥꯗ ꯈꯪꯈꯤꯑꯕ꯫ ꯑꯗꯨꯒꯤꯅꯅꯦꯕ ꯑꯩꯅ ꯀꯣꯛꯁꯦ ꯑꯃꯨꯛ ꯈꯪꯗꯕꯤ, ꯍꯦꯛꯇ ꯐꯝꯈꯤꯗꯒꯤ ꯍꯧꯒꯠꯀꯅꯤ ꯈꯪꯗꯕꯤ ꯍꯦꯛ ꯇꯧꯋꯦꯕ ꯑꯩꯉꯣꯟꯗ꯫ ꯃꯁꯤꯁꯤꯅ ꯁꯨꯝ ꯀꯥꯟꯅꯔꯛꯀꯗ꯭ꯔꯥ? ꯀꯥꯟꯅꯔꯛꯀꯅꯤ, ꯀꯥꯟꯅꯔꯛꯀꯅꯤ꯫ ꯑꯗꯨꯅꯦ ꯑꯩꯅ ꯂꯣꯏ ꯀꯥꯟꯅꯔꯛꯀꯅꯤ꯫ ꯑꯗꯨ ꯃꯤ ꯂꯝꯗ ꯆꯠꯂꯒ ꯑꯍꯤꯡ ꯑꯉꯥꯡꯁꯤꯡ ꯍꯧꯖꯤꯛꯀꯣ, ꯅꯨꯄꯤ ꯃꯆꯥꯁꯤꯡꯗ ꯆꯍꯤ 30ꯒ 28ꯗꯒ ꯈꯝꯈꯤꯕ ꯌꯥꯎꯋꯦꯕꯀꯣ꯫ ꯃꯣꯏꯁꯤꯡꯗꯣ ꯑꯃꯨꯛ ꯑꯩꯈꯣꯏꯅ ꯄꯤꯖꯕ ꯀꯥꯟꯗ ꯅꯧꯅ ꯑꯃꯨꯛ ꯂꯥꯛꯑꯦꯕ꯫ ꯂꯥꯛꯑ ꯃꯇꯝ ꯆꯥꯅ ꯂꯣꯏꯁꯤꯟꯈꯤꯑꯕ ꯑꯗꯨꯒꯀꯣ꯫ ꯑꯩꯒꯤꯅ ꯑꯃꯨꯛ ꯅꯆꯟꯅꯨꯄꯤ ꯑꯃ ꯍꯣꯡꯈꯤꯕꯁꯦ, ꯁꯤ ꯍꯦꯛ ꯄꯣꯛꯄꯗꯤ ꯑꯗꯨꯝ ꯂꯥꯛꯈꯤꯗ꯭ꯔꯦ꯫ ꯑꯗ ꯑꯩꯁꯤꯅ ꯄꯥꯈꯠꯇꯅ ꯗꯥꯛꯇꯔ ꯏꯕꯣꯝꯆꯥ ꯊꯣꯛꯀꯝꯒꯤ ꯃꯉꯣꯟꯗ ꯌꯦꯡꯀꯥꯟꯗ, "ꯏꯕꯦꯝꯃ, ꯅꯪꯗꯤ ꯀꯨꯏꯔꯦ ꯂꯦꯞꯈꯤꯕ꯫ ꯅꯪ ꯒꯨꯂꯤ ꯆꯥꯍꯧꯅ ꯍꯥꯏ ꯃꯇꯝꯗꯨꯗ꯫ ꯑꯗ ꯑꯩꯅꯅꯦ ꯒꯨꯂꯤ ꯆꯥꯗꯤ ꯏꯁꯥꯗꯤ ꯇꯤꯛ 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 ꯂꯥꯎ ꯊꯕꯛ ꯁꯨꯕ ꯀꯤꯗꯕ ꯍꯥꯏꯇꯥꯔꯦ꯫ ꯅꯍꯥꯁꯤꯡꯗꯅ ꯏꯃꯥ, ꯅꯍꯥꯁꯤꯡꯗ, ꯅꯨꯄꯤ ꯃꯆꯥꯁꯤꯡꯗꯗꯤ, ꯃꯧꯁꯤꯡꯗꯀꯣ, ꯁꯤ ꯆꯥꯕ ꯃꯇꯝꯗ ꯃꯣꯏ ꯆꯥꯡ ꯅꯥꯏꯗꯕ ꯈꯣꯠꯇꯕ ꯂꯩꯔꯝꯕ ꯆꯥꯡ ꯆꯞ ꯆꯞ ꯆꯥꯅ ꯂꯥꯛꯀꯅꯤ꯫ ꯑꯗꯒꯤ ꯃꯣꯏꯗ ꯄꯨꯛ ꯅꯥꯕ ꯈꯣꯠꯄ ꯇꯧꯔꯝꯕ ꯂꯣꯏ ꯐꯒꯅꯤꯀꯣ꯫ ꯑꯗꯒꯤ ꯁꯤ ꯊꯤꯌꯥꯝꯗꯒꯤ ꯅꯨꯄꯤ ꯑꯃꯁꯨ ꯑꯩ ꯍꯥꯟꯅ ꯊꯥꯒꯠꯈ꯭ꯔꯕꯅꯦ꯫ ꯑꯉꯥꯡ ꯈꯥꯎꯗ ꯑꯄꯣꯝ ꯑꯃ ꯂꯩꯔꯝꯕꯀꯣ꯫ ꯃꯥꯁꯤ ꯗꯣꯛꯇꯔꯅ ꯑꯣꯄꯔꯦꯁꯟ ꯇꯧꯁꯦ ꯍꯥꯏꯕꯗ ꯀꯤꯌꯦꯅ ꯆꯦꯜꯂꯛꯄꯀꯣ꯫ ꯆꯦꯜꯂꯛꯄꯗ ꯑꯩꯈꯣꯏ ꯍꯤꯗꯥꯛ ꯆꯥꯕꯗꯣ ꯊꯥ 3ꯗ ꯄꯨꯔꯥ ꯑꯄꯣꯝꯕ ꯀꯥꯏꯗꯅꯀꯣ꯫ ꯐꯗꯅ ꯑꯁ ꯍꯧꯖꯤꯛꯇꯤ ꯑꯗꯨꯗꯤ ꯑꯩ ꯄꯦꯆꯤ ꯂꯨꯍꯣꯡ ꯏꯆꯥꯅꯨꯄꯤꯁꯦ, ꯑꯗ ꯂꯩꯁꯥꯕꯤ ꯑꯃ ꯂꯩꯌꯦꯕ, ꯃꯥꯁꯦ ꯁꯨꯡꯂꯥꯛ ꯂꯥꯛꯇ꯭ꯔꯦꯕ꯫ ꯅꯨꯄꯤꯁꯤꯡꯒꯤꯗꯃꯛꯇꯗꯤ ꯌꯥꯝ ꯐꯕ ꯀꯩꯅꯣꯅꯦ ꯁꯤꯗꯤ꯫ ꯁꯨꯅꯤꯌꯥꯁꯦ꯫ ꯇꯥꯡ 30ꯗ ꯂꯦꯞꯄꯁꯤ꯫ ꯇꯥꯡ ꯀꯩ ꯅꯨꯃꯤꯠ ꯇꯥꯏ? ꯍꯥꯏ, ꯑꯩꯈꯣꯏ ꯂꯩꯁꯥꯕꯤ ꯃꯆꯥ ꯌꯥꯝ ꯏꯔꯥꯏ꯫ ꯌꯥꯏ, ꯌꯥꯏ, ꯆꯞ ꯆꯥꯔꯦ꯫ ꯍꯥꯏꯔꯒꯦꯕ ꯑꯩꯅ꯫ ꯑꯩꯒꯤ ꯂꯩꯐꯝꯅ ꯖꯥꯎꯀꯣꯛ ꯀꯣꯂꯣꯅꯤ ꯁꯦꯅꯥꯄꯇꯤꯗ ꯂꯩꯌꯦ꯫ ꯑꯩꯒꯤ ꯈꯨꯟꯅ ꯈꯨꯔꯨꯜ ꯑꯀꯨꯠꯄꯗꯒꯤ ꯂꯥꯛꯄꯅꯤ꯫ ꯑꯗꯨꯒ ꯈ꯭ꯋꯥꯏꯗꯒꯤ ꯏꯍꯥꯟ ꯍꯥꯟꯕꯗ ꯏꯁꯣꯔꯕꯨ ꯊꯥꯒꯠꯂꯦ꯫ ꯑꯩꯒꯤ ꯑꯞꯂꯥꯏꯟ ꯃꯦꯗꯥꯝꯕꯨꯁꯨ ꯊꯥꯒꯠꯂꯦ꯫ ꯑꯗꯨꯒꯤ ꯃꯊꯛꯇ ꯃꯦꯗꯥꯝ ꯔꯨ, ꯑꯗꯨꯒ ꯃꯦꯗꯥꯝ ꯀꯅꯥ? ꯒꯪꯒꯥ꯫ ꯍꯥ? ꯒꯪꯒꯥ꯫ ꯒꯪꯒꯥꯗꯨꯁꯨ ꯊꯥꯒꯠꯂꯦ꯫ ꯃꯦꯗꯥꯝ ꯒꯪꯒꯥ ꯂꯥꯛꯄꯗꯒꯤ ꯑꯣꯖꯥꯅ ꯃꯦꯗꯥꯝ ꯒꯪꯒꯥꯗ ꯇꯝꯕꯤꯕꯀꯣ꯫ ꯑꯗꯨꯗꯒꯤ ꯃꯊꯪ ꯃꯊꯪꯗ ꯂꯥꯛꯄꯤꯕ꯫ ꯑꯗꯨꯒ ꯑꯩꯒꯤ ꯑꯅꯥꯕꯁꯤ ꯈꯣꯡ ꯅꯥꯕ, ꯅꯤ ꯅꯥꯕ, ꯑꯗꯨꯒ ꯍꯛꯆꯥꯡꯗꯨ ꯁꯤꯗꯒꯤ ꯅꯥꯏ ꯍꯥꯏꯕꯗꯨ ꯍꯥꯏꯕ ꯉꯝꯗꯕ꯫ ꯋꯥꯟꯊꯔꯒ ꯑꯗꯨꯝ ꯂꯩꯕꯅꯤ꯫ ꯊꯕꯛ ꯇꯧꯕꯁꯨ ꯉꯝꯗꯕꯀꯣ꯫ ꯊꯕꯛꯇꯤ ꯌꯥꯝ ꯇꯧꯅꯤꯡꯕ, ꯑꯗꯨꯒ ꯍꯛꯆꯥꯡꯅ ꯉꯝꯗꯗꯨꯅ ꯂꯩꯕ꯫ ꯑꯗꯨꯒ ꯁꯤ ꯍꯤꯗꯥꯛ ꯆꯥꯔꯒ ꯅꯨꯃꯤꯠ ꯑꯅꯤ ꯑꯍꯨꯝ ꯆꯥꯕ ꯃꯇꯝꯗ ꯍꯦꯛꯇ ꯏꯅꯔꯖꯤꯗꯨ ꯂꯥꯛꯑꯦ꯫ ꯈꯣꯡꯁꯨ ꯅꯤꯁꯨ ꯅꯥꯗ꯭ꯔꯦ꯫ ꯑꯗꯨꯒ ꯍꯧꯖꯤꯛꯇꯤ ꯑꯌꯨꯛꯇ ꯍꯧꯒꯠꯂꯒ ꯑꯩꯗꯤ ꯑꯦꯛꯁꯔꯁꯥꯏꯁ ꯇꯧꯔꯒꯀꯣ ꯊꯕꯛ ꯇꯧꯕ ꯆꯠꯂꯦ꯫ ꯑꯗꯨꯒ ꯍꯧꯖꯤꯛ ꯑꯩꯅ ꯅꯨꯃꯤꯠ ꯆꯥꯕꯁꯤ ꯗꯦꯠ 2ꯗꯒꯤ ꯆꯥꯕ ꯍꯧꯕꯅꯤ꯫ ꯑꯗꯨꯒ ꯁꯤ ꯌꯥꯎꯕ꯭ꯔꯥ? ꯁꯤ ꯌꯥꯎꯋꯦ꯫ ꯌꯥꯎꯋꯦ꯫ ꯁꯤ ꯄꯥꯏꯕꯤꯔꯣ, ꯄꯥꯏꯕꯤꯔꯣ꯫ ꯄꯥꯏꯕꯤꯔꯣ꯫ ꯑꯣꯀꯦ꯫ ꯑꯗꯨꯒ ꯉꯁꯤ ꯅꯨꯃꯤꯠ ꯀꯌꯥꯅꯤ ꯁꯨꯔꯦ ꯆꯥꯕ? ꯆꯥꯕꯁꯤ ꯗꯦꯠ 2ꯗꯒꯤ ꯍꯧꯕꯅꯤ, ꯑꯗꯨꯒ ꯗꯦꯠ 17 ꯌꯧꯔꯦ, 15 ꯌꯧꯔꯦ꯫ 15 ꯗꯦꯖ꯫ ꯑꯣꯀꯦ꯫ ꯁꯛ ꯀꯨꯆꯨꯁꯨ ꯌꯥꯝ ꯊꯣꯛꯑꯦꯀꯣ, ꯃꯦꯗꯥꯝ, ꯅꯍꯥꯟꯒꯤ ꯑꯗꯨꯝ ꯍꯥꯏꯔꯒꯗꯤ꯫ ꯉꯧꯊꯣꯛꯑꯦꯀꯣ? ꯅꯍꯥ ꯑꯣꯟꯊꯣꯛꯑꯦ꯫ ꯑꯗꯨꯒ ꯃꯤꯠꯁꯨ ꯅꯨꯡꯉꯥꯏ꯫ ꯑꯗꯨꯒ ꯒꯦꯁꯇ꯭ꯔꯤꯛꯁꯨ ꯈꯔ ꯐꯔꯦ꯫ ꯌꯥꯝ ꯅꯨꯡꯉꯥꯏ꯫ ꯃꯤꯌꯥꯝꯅ ꯁꯤ ꯍꯤꯗꯥꯛꯁꯤ ꯆꯥꯕꯤꯔꯣ꯫ ꯅꯨꯡꯉꯥꯏꯒꯦ ꯍꯥꯏꯔꯗꯤ ꯁꯤꯗ ꯆꯥꯕꯤꯔꯣ꯫ ꯑꯩꯈꯣꯏ ꯅꯨꯄꯤ ꯍꯥꯏꯕꯁꯤ ꯊꯕꯛ ꯄꯠ ꯇꯧꯔꯤꯕꯅꯤꯅꯀꯣ, ꯏꯃꯨꯡ ꯊꯕꯛꯀꯣ꯫ ꯑꯗꯨꯒ ꯁꯤ ꯍꯤꯗꯥꯛ ꯆꯥꯔꯗꯤ ꯊꯕꯛ ꯁꯤꯗꯒꯤ, ꯁꯤꯒꯤ ꯂꯧꯕ ꯃꯃꯜꯗꯒꯤ ꯍꯦꯟꯅ ꯇꯧꯕ ꯉꯝꯃꯦ ꯍꯥꯏꯕꯀꯣ꯫ ꯑꯗꯨꯗꯤ ꯑꯩꯅ